ꯃꯅꯤꯄꯨꯔꯒꯤ ꯒꯣꯚꯔꯅꯔ ꯑꯖꯌ ꯀꯨꯃꯥꯔ ꯚꯜꯂꯥꯅ ꯂꯥꯛꯈꯤꯕ ꯑꯃꯗꯤ ꯀꯥꯡꯂꯣꯟ ꯀꯥꯏꯅ ꯄꯥꯏꯔꯤꯕ ꯈꯨꯠꯂꯥꯏꯁꯤꯡ ꯂꯥꯛꯂꯤꯕ ꯐꯦꯕ꯭ꯔꯨꯋꯥꯔꯤ 27 ꯐꯥꯎꯕꯒꯤ ꯃꯅꯨꯡꯗ ꯄꯤꯈꯠꯂꯛꯅꯕ ꯈꯪꯍꯟꯈꯤꯕꯒꯤ ꯃꯇꯨꯡ ꯏꯟꯅ, ꯂꯣꯏꯒꯗꯕ ꯅꯨꯃꯤꯠ ꯅꯤꯅꯤꯈꯛ ꯉꯥꯏꯔꯕ ꯃꯇꯝ, ꯍꯥꯏꯕꯗꯤ ꯉꯁꯤ ꯕꯤꯁꯅꯨꯄꯨꯔ ꯗꯤꯁꯇ꯭ꯔꯤꯛꯀꯤ ꯃꯅꯨꯡꯗ ꯂꯩꯔꯤꯕ ꯇꯣꯉꯥꯟ ꯇꯣꯉꯥꯟꯕ ꯄꯨꯂꯤꯁ ꯁ꯭ꯇꯦꯁꯟꯁꯤꯡꯗ ꯃꯁꯤꯡ ꯌꯥꯝꯂꯕ ꯈꯨꯠꯁꯨ ꯈꯨꯠꯂꯥꯏ ꯀꯌꯥ ꯁꯔꯦꯟꯗꯔ ꯇꯧꯅꯔꯛꯈ꯭ꯔꯦ꯫ ꯉꯁꯤ ꯅꯝꯕꯣꯜ ꯄꯨꯂꯤꯁ ꯁ꯭ꯇꯦꯁꯟꯒꯤ ꯈꯨꯠꯊꯥꯡꯗ SBBL country ꯃꯦꯗ ꯑꯃ, ꯔꯥꯏꯐꯜ ꯀꯟꯇ꯭ꯔꯤ ꯃꯦꯗ ꯑꯃ, SBBL ꯃꯔꯤ, DBBL ꯑꯃ, ꯃꯦꯒꯥꯖꯤꯟꯒ ꯂꯣꯏꯅꯅ ꯃꯔꯨ 15ꯒ 303 ꯔꯥꯏꯐꯜ ꯑꯃ, ꯇꯤꯌꯔ ꯁ꯭ꯃꯣꯛ ꯒꯟ ꯑꯃ, 7.62 mmꯒꯤ ꯃꯔꯨ ꯇꯔꯨꯛ, 36 ꯍꯦꯟ ꯒ꯭ꯔꯦꯅꯦꯗ ꯑꯃ, ꯁ꯭ꯃꯣꯛ ꯒ꯭ꯔꯦꯅꯦꯗ ꯑꯃ, ꯁ꯭ꯇꯟ ꯁꯦꯜ ꯑꯃ, ꯇꯤꯌꯔ ꯁ꯭ꯃꯣꯛ ꯁꯦꯜ ꯅꯣꯔꯃꯦꯜ ꯑꯍꯨꯝ, ꯇꯤꯌꯔ ꯁ꯭ꯃꯣꯛ ꯁꯦꯜ ꯁꯣꯐ꯭ꯠ ꯅꯣꯁ ꯃꯔꯤ, ꯇꯤꯌꯔ ꯁ꯭ꯃꯣꯛ ꯁꯦꯜ LR ꯑꯃ, ꯕꯥꯎꯐꯦꯡ ꯍꯦꯟꯁꯦꯠ ꯑꯍꯨꯝ, BP plate ꯑꯃ, BP ꯕꯦꯁ ꯅꯤꯄꯥꯟ, ꯑꯦꯁꯣꯜꯠ ꯕꯦꯁ ꯃꯔꯤ, ꯃꯜꯇꯤ ꯃꯦꯒꯥꯖꯤꯟ ꯄꯥꯎꯆ ꯑꯍꯨꯝ, ꯑꯥꯔꯃꯔ ꯍꯦꯜꯃꯦꯠ ꯇꯔꯨꯛ ꯈꯨꯠꯁꯤꯟꯅꯔꯛꯂꯦ꯫ ꯃꯣꯏꯔꯥꯡ ꯄꯨꯂꯤꯁ ꯁ꯭ꯇꯦꯁꯟ, ꯉꯥꯛꯄꯤꯒꯅꯤ, ꯃꯣꯏꯔꯥꯡ ꯄꯨꯂꯤꯁ ꯁ꯭ꯇꯦꯁꯟꯗꯁꯨ SBBL ꯑꯃ, DBBL ꯑꯃ, ꯃꯦꯒꯥꯖꯤꯟ ꯑꯃꯒ ꯀꯣꯟꯅꯅ ꯀꯥꯔꯕꯥꯏꯟ SMG ꯑꯃ, 303ꯒꯤ ꯃꯔꯨ 70, 7.62 mmꯒꯤ ꯃꯔꯨ 10, 36 HE ꯍꯦꯟ ꯒ꯭ꯔꯦꯅꯦꯗ ꯑꯃ, ꯇꯤꯌꯔ ꯁ꯭ꯃꯣꯛ ꯑꯅꯤ ꯁꯔꯦꯟꯗꯔ ꯇꯧꯔꯛꯈꯤ꯫ ꯐꯧꯒꯥꯛꯆꯥꯎ ꯏꯈꯥꯏ ꯄꯨꯂꯤꯁ ꯁ꯭ꯇꯦꯁꯟꯗꯅ SBBL ꯑꯃ, 12 ꯕꯣꯔꯒꯤ ꯀꯥꯔꯇ꯭ꯔꯤꯖ ꯃꯉꯥ, ꯁ꯭ꯃꯣꯛ ꯕꯣꯝ ꯑꯃ, BP jacket ꯑꯍꯨꯝ, ꯍꯦꯜꯃꯦꯠ ꯑꯅꯤ, ꯕꯥꯎꯐꯦꯡ ꯍꯦꯟꯁꯦꯠ ꯑꯃ ꯈꯨꯠꯁꯤꯟꯅꯔꯛꯈꯤ꯫ ꯕꯤꯁꯅꯨꯄꯨꯔ ꯗꯤꯁꯇ꯭ꯔꯤꯛ ꯀꯃꯥꯟꯗꯣꯗꯅ ꯃꯦꯒꯥꯖꯤꯟꯒ ꯀꯣꯟꯅꯅ SLR ꯑꯃ, ꯃꯦꯒꯥꯖꯤꯟ ꯑꯅꯤꯒ ꯀꯣꯟꯅꯅ ꯏꯟꯁꯥꯁ ꯑꯃ, DBBL ꯑꯅꯤ, SBBL ꯑꯍꯨꯝ, ꯃꯦꯒꯥꯖꯤꯟ ꯃꯔꯨꯒ ꯀꯣꯟꯅꯅ ꯂꯣꯀꯦꯜ ꯃꯦꯗ 303 ꯔꯥꯏꯐꯜ ꯑꯃ, ꯂꯣꯀꯦꯜ ꯃꯦꯗ ꯅꯠꯇꯕ 303 ꯔꯥꯏꯐꯜ ꯑꯅꯤ, .22ꯒꯤ ꯄꯤꯁꯇꯣꯜ ꯑꯃꯒ ꯃꯦꯒꯥꯖꯤꯟ ꯑꯃꯒ ꯃꯁꯛ ꯈꯪꯗꯕ ꯃꯦꯒꯥꯖꯤꯟ ꯑꯃ, ꯂꯦꯊꯣꯠ ꯁꯦꯜ ꯑꯃ, AKꯒꯤ ꯃꯔꯨ ꯑꯅꯤ, 7.62 ꯕꯦꯂꯤꯁꯇꯔ ꯀꯥꯔꯇ꯭ꯔꯤꯖ 10, M16ꯒꯤ ꯃꯔꯨ 27, ꯆꯥꯏꯅꯤꯁ ꯍꯦꯟ ꯒ꯭ꯔꯦꯅꯦꯗ ꯑꯅꯤ, 36 HE ꯍꯦꯟ ꯒ꯭ꯔꯦꯅꯦꯗ ꯇꯔꯦꯠ, ꯃꯣꯔꯇꯥꯔ ꯁꯦꯜ ꯑꯃ, ꯁ꯭ꯇꯟ ꯒ꯭ꯔꯦꯅꯦꯗ ꯑꯃ, ꯗꯤꯇꯣꯅꯦꯇꯔ ꯑꯍꯨꯝ, BP plate ꯑꯍꯨꯝ, ꯕꯦꯁ 20, BP helmet 14ꯒ ꯈꯣꯡꯒ꯭ꯔꯥꯎ ꯐꯨꯔꯤꯠ ꯈꯔꯒ ꯄꯤꯈꯠꯂꯛꯈ꯭ꯔꯦ ꯍꯥꯏꯔꯤ꯫